ꯃꯌꯥꯝꯅ ꯍꯧꯖꯤꯛ ꯎꯔꯤꯕ ꯕ꯭ꯂꯥꯎꯁ ꯐꯖꯕ ꯑꯩꯈꯣꯏ ꯃꯤꯇꯩꯒꯤ ꯗꯤꯖꯥꯏꯟꯒꯤ, ꯃꯌꯥꯝ ꯚꯤꯗꯤꯑꯣꯁꯦ ꯂꯣꯏꯕꯇ ꯌꯦꯡꯕꯤꯌꯨ꯫ ꯃꯌꯥꯝ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯣ꯫ ꯀꯔꯤꯅꯣ ꯇꯧꯔꯤꯁꯤ? ꯚꯥꯕ ꯇꯥꯗ꯭ꯔꯦ ꯁꯤꯁꯨ꯫ ꯁꯤꯒ ꯖꯥꯔꯨꯒꯥꯏ ꯖꯥꯔꯨꯒꯥꯏ ꯄꯥꯏꯔꯅ ꯁꯤ ꯀꯩꯅꯣ ꯇꯧꯔꯤꯁꯦ ꯃꯌꯥꯝꯁꯤꯡꯁꯦ? ꯁꯤꯡꯁꯦ꯫ ꯑꯗꯨꯒꯤ ꯃꯇꯨꯡꯗ ꯃꯌꯥꯝ ꯑꯣꯂꯥꯡꯕꯅ ꯍꯥꯏꯅ ꯀꯥꯟꯅꯗꯦꯅ ꯁꯤ꯫ ꯑꯗꯨ ꯍꯧꯖꯤꯛ ꯑꯣꯂꯥꯡꯒꯤ ꯐꯖꯅ ꯃꯇꯨꯡꯗ ꯑꯕꯨ ꯂꯥꯛꯑꯦ꯫ ꯑꯕꯨ ꯉꯁꯥꯏ ꯃꯣꯔꯅꯤꯡꯗ ꯃꯥꯒꯤ ꯍꯦꯜꯃꯦꯠ ꯊꯔꯝꯃꯤ ꯑꯁꯤ ꯃꯐꯝꯁꯤꯒ꯫ ꯑꯗꯣ ꯍꯧꯖꯤꯛ ꯑꯕꯨ ꯂꯥꯛꯑꯦ ꯊꯕꯛꯇ꯫ ꯑꯩꯈꯣꯏ কাম শেষ নি? ঠিক আছে, এত দেরি হইছে? পেমেন্ট বাজার করলাম। ꯑꯣ, ꯑꯣ, ꯊꯤꯛ ꯑꯁꯦ꯫ ꯃꯥ ꯊꯕꯛꯇꯤ ꯂꯥꯛꯏꯅꯦ꯫ ꯋꯥꯡꯁꯨ ꯊꯕꯛ ꯁꯨꯏ ꯔꯥꯖ ꯃꯤꯁꯇꯨꯔꯤꯒꯤ꯫ ꯃꯥ ꯐꯩ꯫ ꯃꯥ ꯄꯦꯃꯦꯟ ꯂꯧꯕꯗ ꯊꯦꯡꯗꯣꯛꯈ꯭ꯔꯦ꯫ ꯍꯥꯏ, ꯍꯥꯏ꯫ ꯑꯗꯨꯒꯤ ꯃꯇꯨꯡꯗ ꯀ꯭ꯌꯨꯇꯤ ꯍꯥꯏꯕ ꯏꯆꯟꯅꯨꯄꯤ ꯃꯥ ꯍꯧꯖꯤꯛ ꯆꯥ ꯂꯧꯕ ꯆꯠꯈꯤ꯫ ꯃꯥ ꯆꯥ ꯄꯨꯔꯛꯄ ꯆꯠꯈꯤ꯫ ꯆꯥ ꯊꯛꯀꯅꯤ꯫ ꯃꯇꯨꯡꯗ ꯍꯧꯖꯤꯛ ꯀ꯭ꯌꯨꯇꯤꯅ ꯆꯥ ꯄꯨꯅ ꯂꯥꯛꯑꯦ꯫ ꯆꯤꯞꯁ ꯄꯨꯔꯛꯑꯦ꯫ ꯑꯗꯨꯒꯩꯗꯤ ꯆꯥꯅꯦ, ꯆꯤꯞꯁꯅꯦ ꯃꯌꯥꯝ ꯑꯃ ꯄꯨꯔꯅ ꯂꯥꯛꯑꯦ ꯍꯧꯖꯤꯛ꯫ ꯍꯧꯖꯤꯛ ꯑꯩꯈꯣꯏ ꯊꯛꯀꯅꯤ꯫ ꯑꯗꯨ ꯁꯤꯒ꯫ ꯑꯗꯣ ꯍꯧꯖꯤꯛ ꯐꯖꯕ ꯑꯩꯈꯣꯏꯒꯤ ꯏꯆꯟꯅꯨꯄꯤ ꯑꯃ ꯂꯩꯔꯦ ꯁꯤꯒ ꯐꯖꯕ꯫ ꯍꯥꯏ꯫ ꯑꯗꯣ ꯍꯧꯖꯤꯛ ꯁꯤꯒ ꯆꯤꯞꯁꯅꯦ ꯀꯩꯅꯕꯗꯣ ꯍꯧꯖꯤꯛ ꯃꯥ ꯍꯥꯏ ꯇꯧꯔꯦ, ꯍꯥꯏ꯫ ꯍꯥꯏ꯫ ꯑꯗꯣ ꯑꯩꯈꯣꯏ ꯃꯇꯨꯡꯗ ꯍꯧꯖꯤꯛ ꯑꯗꯣ ꯁꯤꯒ ꯂꯩꯔꯦ, ꯁꯤꯒ ꯀ꯭ꯌꯨꯇꯤ ꯍꯥꯏꯕ ꯃꯥꯅ ꯆꯥ ꯄꯨꯅ ꯂꯥꯛꯏꯕꯒꯤ ꯑꯩꯈꯣꯏ ꯃꯌꯥꯝ ꯂꯩ ꯑꯁꯤꯒ꯫ ꯃꯀꯨ ꯎꯗꯦ ꯍꯥꯏꯕ, ꯃꯀꯨ ꯁꯤꯒ ꯎꯍꯜꯂꯨ꯫ ꯅꯨꯄꯤ ꯃꯃꯥꯁꯤꯅ ꯆꯥ ꯑꯃꯇ ꯆꯥꯒ ꯆꯤꯞꯁ ꯑꯃꯒ ꯄꯨꯔꯦ ꯄꯨꯔꯥ꯫ ꯑꯗꯨ ꯃꯥꯅ ꯍꯧꯖꯤꯛ ꯏꯀꯥꯏꯅ ꯆꯠꯈ꯭ꯔꯦ ꯁꯦ ꯍꯧꯖꯤꯛ ꯀꯩꯅꯣ ꯇꯧꯔꯦ ꯍꯥꯏꯅ꯫ ꯁꯤꯒꯁꯨ ꯃꯣꯏ ꯈꯟꯅꯔꯦ꯫ ꯑꯦꯈꯛ ꯕꯤꯁꯀꯨꯠ ꯆꯥ ꯑꯃ ꯊꯛꯄ ꯌꯥꯗꯦ ꯍꯧꯖꯤꯛ ꯃꯣꯏ ꯂꯣꯏꯅ ꯁꯤꯒ ꯍꯧꯖꯤꯛ ꯍꯥꯏꯅ ꯀꯥꯟꯅꯗꯦ ꯍꯧꯖꯤꯛ꯫ ꯑꯗꯣ ꯃꯌꯥꯝ ꯑꯩꯈꯣꯏ ꯍꯧꯖꯤꯛ ꯆꯤꯞꯁ ꯆꯥꯔꯦꯕ꯫ ꯖꯥꯟ ꯁꯨꯃꯅ ꯂꯩꯔꯦꯕꯅꯦ ꯆꯤꯟꯗꯔꯤꯁꯤꯅ꯫ ꯀꯦꯞꯆꯥꯔ ꯀꯣꯔꯇꯦꯁꯤ ꯁꯣꯕꯥꯏ ꯔꯦ꯫ ꯑꯗꯣ ꯍꯧꯖꯤꯛ ꯁꯤꯒ ꯀꯩꯅꯣ ꯂꯥꯛꯂꯦ꯫ ꯀꯩꯅꯣ ꯃꯃꯤꯡꯗꯣ ꯀꯩꯅꯣ ꯍꯥꯏꯕꯗꯣ? ꯁꯨꯁꯃꯤꯇꯥ꯫ ꯁꯨꯁꯃꯤꯇꯥ ꯂꯥꯛꯂꯦ꯫ ꯁꯤꯒ ꯔꯨꯄꯥ ꯂꯩꯔꯦ꯫ ꯁꯤꯒ ꯐꯖ ꯐꯖꯕ ꯃꯌꯥꯝ ꯑꯃ ꯂꯩꯔꯦ꯫ ꯃꯌꯥꯝ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯣ꯫ ꯀꯔꯤꯅꯣ ꯇꯧꯔꯤꯁꯤ? ꯚꯥꯕ ꯇꯥꯗ꯭ꯔꯦ ꯁꯤꯁꯨ꯫ ꯁꯤꯒ ꯖꯥꯔꯨꯒꯥꯏ ꯖꯥꯔꯨꯒꯥꯏ ꯄꯥꯏꯔꯅ ꯁꯤ ꯀꯩꯅꯣ ꯇꯧꯔꯤꯁꯦ ꯃꯌꯥꯝꯁꯤꯡꯁꯦ? ꯁꯤꯡꯁꯦ꯫ ꯑꯗꯨꯒꯤ ꯃꯇꯨꯡꯗ ꯃꯌꯥꯝ ꯍꯥꯏꯗ꯭ꯔꯕꯥꯗꯇꯒꯤ ꯑꯣꯔꯗꯔ ꯇꯧꯔꯛꯄ ꯐꯅꯦꯛ ꯐꯤꯗꯣꯞ ꯑꯩꯅ ꯁꯤꯒ ꯄꯦꯀꯦꯇꯤꯡ ꯇꯧꯅ ꯊꯝꯃꯦ꯫ ꯍꯧꯖꯤꯛ ꯃꯌꯥꯝꯕꯨ ꯎꯠꯇꯔꯦ ꯐꯤꯔꯣꯟꯁꯦ ꯀꯔꯤ ꯀꯔꯤꯅꯣ ꯍꯥꯏꯕꯗꯣ꯫ ꯑꯁꯤꯒ ꯑꯩꯅ ꯄꯦꯀꯦꯇꯤꯡ ꯇꯧ, ꯍꯥꯏꯗ꯭ꯔꯕꯥꯗꯇꯒꯤ ꯑꯣꯔꯗꯔ ꯇꯧꯔꯛꯄꯅꯤꯅ ꯑꯩꯅ ꯁꯤꯒ ꯄꯦꯀꯦꯇꯤꯡ ꯇꯧꯔꯦ꯫ ꯍꯌꯦꯡ ꯍꯣꯔꯦꯟ ꯉꯥꯏꯍꯥꯛ ꯆꯠꯂꯒ ꯗꯦꯂꯤꯚꯔꯤ ꯄꯤꯈ꯭ꯔꯅꯤ꯫ ꯑꯗꯨꯒꯤ ꯃꯇꯨꯡꯗ ꯃꯌꯥꯝꯅ ꯐꯅꯦꯛ ꯐꯤꯗꯣꯞ ꯀꯥꯏ ꯑꯄꯥꯝꯕ ꯌꯥꯎꯔꯗꯤ ꯃꯌꯥꯝ ꯀꯣꯃꯦꯟ ꯇꯧꯅ ꯍꯥꯏꯕꯤꯔꯛꯎ꯫ ꯀꯔꯤꯒꯨꯝꯕꯅ ꯃꯌꯥꯝꯅꯁꯨ ꯋꯥꯠꯁꯑꯞ ꯀꯣꯟꯇꯦꯛ ꯇꯧꯅꯤꯡꯉꯁꯨ ꯑꯩ ꯗꯤꯁꯀ꯭ꯔꯤꯞꯁꯟꯗ ꯑꯩ ꯋꯥꯠꯁꯑꯞ ꯀꯣꯟꯇꯦꯛ ꯄꯤꯅ ꯊꯝꯒꯅꯤ꯫ ꯃꯌꯥꯝ ꯀꯣꯃꯦꯟ ꯇꯧꯅ ꯍꯥꯏꯕꯤꯔꯛꯎ꯫ ꯀꯔꯤꯒꯨꯝꯕꯅ ꯃꯌꯥꯝꯅ ꯌꯦꯡꯅꯤꯡꯕ ꯐꯤ ꯃꯌꯥꯝꯗꯨꯗꯣ ꯑꯩꯉꯣꯟꯗ ꯂꯩꯕ ꯊꯣꯛꯂꯗꯤ ꯑꯩ ꯃꯌꯥꯝꯕꯨ ꯎꯠꯀꯅꯤ꯫ ꯍꯦꯜꯂꯣ ꯃꯌꯥꯝ, ꯗꯨꯀꯥꯟ ꯐꯝꯃꯤꯉꯩꯗ ꯑꯗꯨꯒꯤ ꯃꯇꯨꯡꯗ ꯏꯃꯥꯟꯅꯕ ꯑꯃꯅ ꯃꯥ ꯆꯟꯗꯣꯟ ꯁꯤꯔꯤ ꯀꯥꯕꯁꯦ ꯑꯩ ꯃꯌꯥꯝꯕꯨ ꯎꯠꯀꯦ ꯍꯥꯏꯕ꯫ ꯑꯩꯈꯣꯏ ꯃꯤꯇꯩꯒꯤ ꯆꯟꯗꯣꯟ ꯁꯤꯔꯤ ꯀꯥꯕꯗꯣ ꯃꯣꯏ ꯕꯦꯡꯒꯣꯂꯤꯅ ꯆꯟꯗꯣꯟ ꯁꯤꯔꯤ ꯀꯥꯕꯁꯦ ꯀꯌꯥꯃꯨꯛ ꯖꯥꯠꯅ ꯈꯦꯠꯅꯩ ꯍꯥꯏꯗꯣ ꯃꯌꯥꯝꯕꯨ ꯎꯠꯀꯦ ꯍꯥꯏꯕ꯫ ꯍꯧꯖꯤꯛꯇꯣ ꯃꯥ ꯁꯤꯒ ꯂꯥꯛꯑꯦ꯫ ꯃꯥ ꯆꯟꯗꯣꯟ ꯁꯤꯔꯤ ꯀꯥꯕꯁꯦ ꯑꯩ ꯃꯌꯥꯝꯕꯨ ꯎꯠꯀꯦ ꯍꯥꯏꯕ ꯍꯧꯖꯤꯛ꯫ ꯑꯗꯣ ꯃꯌꯥꯝ ꯌꯦꯡꯉꯨ, ꯃꯣꯏꯒꯤ ꯆꯟꯗꯣꯟ ꯁꯤꯔꯤ ꯀꯥꯕꯁꯤꯅ ꯀꯌꯥꯝ ꯐꯖꯅ ꯄꯥꯛꯅ ꯇꯧꯅ ꯀꯥꯔꯕ ꯌꯦꯡꯉꯨ ꯍꯥꯏꯕ ꯁꯤꯒ꯫ ꯍꯧꯖꯤꯛꯇ ꯎꯅꯨ ꯚꯥꯏꯅ ꯆꯟꯗꯣꯟ ꯁꯤꯔꯤ ꯀꯥꯕꯗꯨꯒ ꯑꯩꯈꯣꯏ ꯃꯤꯇꯩꯅ ꯆꯟꯗꯣꯟ ꯁꯤꯔꯤ ꯀꯥꯕꯁꯨ ꯀꯅꯥꯅ ꯍꯦꯜꯂꯤ ꯍꯥꯏꯕꯗꯣ ꯃꯌꯥꯝ ꯀꯣꯃꯦꯟ ꯇꯧꯅ ꯑꯃꯨꯛꯇꯪ ꯍꯥꯏꯕꯤꯔꯛꯎ꯫ ꯑꯩꯅꯕꯨ ꯍꯥꯏꯔꯗꯤ ꯑꯩꯈꯣꯏ ꯃꯤꯇꯩꯒꯤ ꯆꯟꯗꯣꯟ ꯁꯤꯔꯤ ꯀꯥꯕꯁꯤꯅ ꯌꯥꯝꯅ ꯍꯦꯜꯂꯤ꯫ ꯑꯗꯨꯒꯤ ꯃꯇꯨꯡꯗ ꯀꯔꯤꯒꯨꯝꯕꯅ ꯃꯌꯥꯝꯅ ꯑꯩꯒꯤ ꯆꯦꯅꯦꯜꯁꯤꯒ ꯑꯅꯧꯕ ꯑꯣꯏꯔꯗꯤ ꯂꯥꯏꯛ, ꯀꯣꯃꯦꯟ, ꯁꯕꯁꯀ꯭ꯔꯥꯏꯕ, ꯁꯤꯌꯔ ꯑꯃꯨꯛꯇꯪ ꯇꯧꯊꯣꯛꯄꯤꯌꯨ꯫ ꯑꯁꯨꯃꯥꯏꯅ ꯇꯧꯅ ꯌꯦꯡꯕ ꯐꯪꯒꯅꯤ ꯑꯩꯒꯤ ꯂꯥꯏꯐ ꯁ꯭ꯇꯥꯏꯜꯁꯤꯒ꯫ ꯑꯗꯨꯒꯤ ꯃꯇꯨꯡꯗ ꯂꯩ ꯐꯅꯦꯛ, ꯐꯅꯦꯛ ꯐꯤꯗꯨꯞ, ꯔꯥꯅꯤ ꯐꯤꯗꯨꯞ ꯑꯅꯧ ꯑꯅꯧꯕ ꯂꯥꯛꯄ ꯃꯌꯥꯝ꯫ ꯑꯗꯣ ꯍꯧꯖꯤꯛ ꯑꯩꯅ ꯃꯌꯥꯝꯕꯨ ꯎꯠꯄ ꯑꯁꯤꯒꯨꯝꯕ ꯐꯅꯦꯛ ꯃꯣꯏꯔꯥꯡ ꯀꯥꯕ ꯁꯦꯠ ꯀꯔꯤꯒꯨꯝꯕ ꯃꯌꯥꯝꯅ ꯑꯄꯥꯝꯕ ꯌꯥꯎꯔꯗꯤ ꯑꯗꯣ ꯃꯌꯥꯝ ꯀꯣꯃꯦꯟ ꯇꯧꯅ ꯍꯥꯏꯕꯤꯔꯛꯎ꯫ ꯑꯗꯨꯒꯤ ꯃꯇꯨꯡꯗ ꯍꯧꯖꯤꯛ ꯎꯔꯤꯕ ꯕ꯭ꯂꯥꯎꯁꯁꯦ, ꯑꯁꯤꯒꯨꯝꯕ ꯕ꯭ꯂꯥꯎꯁꯁꯤꯒꯁꯨ ꯃꯆꯨ ꯌꯦꯡꯅꯤꯡꯉꯁꯨ ꯃꯌꯥꯝ ꯀꯣꯃꯦꯟ ꯇꯧꯅ ꯍꯥꯏꯕꯤꯔꯛꯎ꯫ ꯑꯗꯣ ꯍꯧꯖꯤꯛ ꯑꯩ ꯋꯥꯠꯁꯑꯞ ꯀꯣꯟꯇꯦꯛ ꯄꯤꯅ ꯊꯝꯒꯅꯦꯕ ꯑꯩ ꯗꯤꯁꯀ꯭ꯔꯤꯞꯁꯟꯗ꯫ ꯑꯗꯣ ꯃꯌꯥꯝ ꯋꯥꯠꯁꯑꯞꯇꯁꯨ ꯀꯣꯟꯇꯦꯛ ꯇꯧꯕꯤꯔꯛꯎ꯫ ꯉꯁꯤꯒꯤ ꯚꯤꯗꯤꯑꯣꯁꯦ ꯃꯁꯤꯒ ꯂꯣꯏꯁꯤꯜꯂꯒꯦ꯫ ꯎꯅꯔꯁꯤ ꯑꯃꯨꯛ ꯃꯌꯥꯝꯒ ꯂꯣꯒꯦ ꯃꯊꯪꯒꯤ ꯅꯦꯛꯁ ꯚꯤꯗꯤꯑꯣꯗ꯫ Bye bye, see you again tomorrow next video.